ꯑꯗꯨꯒ ꯍꯤꯟꯖꯥꯡ ꯉꯥ ꯊꯣꯡꯕ ꯂꯣꯏꯔꯦ꯫ ꯆꯥꯔ ꯌꯥꯔꯅꯤ꯫ ꯑꯩ ꯂꯣꯏꯔꯦ ꯃꯥꯁꯨ꯫ ꯍꯥꯏ ꯃꯌꯥꯝ, ꯃꯌꯥꯝ ꯄꯨꯝꯅꯃꯛꯄꯨ ꯃꯩꯇꯩ ꯑꯦꯟꯖꯦꯜꯁ ꯃꯣꯝꯒꯤ ꯆꯦꯅꯦꯜꯗ ꯃꯌꯥꯝꯕꯨ ꯇꯔꯥꯝꯅ ꯑꯣꯛꯆꯔꯤ꯫ ꯃꯌꯥꯝ, ꯉꯁꯤꯁꯦ ꯑꯩꯅ ꯚꯤꯗꯤꯑꯣ ꯈꯔ ꯍꯧꯖꯤꯛ ꯅꯝꯖꯔꯤꯕꯁꯦꯀꯣ, ꯍꯧꯖꯤꯛ ꯍꯧꯖꯤꯛ ꯅꯝꯖꯕꯅꯤ꯫ ꯑꯗꯨꯒ ꯑꯩꯅ ꯍꯧꯖꯤꯛ ꯊꯥꯡꯒꯠꯂꯛꯇꯣꯏꯕ ꯚꯤꯗꯤꯑꯣꯁꯤꯅ, ꯍꯥꯞꯆꯔꯛꯇꯣꯏꯕ ꯚꯤꯗꯤꯑꯣꯁꯤꯅ ꯈꯤꯇꯪ ꯈꯔꯅꯤ, ꯍꯥꯏꯗꯤ ꯍꯟꯗꯛ ꯍꯞꯇꯥꯁꯤꯒꯤ ꯃꯃꯥꯡ ꯍꯞꯇꯥꯒꯤ ꯑꯣꯏꯒꯗ꯭ꯔꯥ ꯈꯪꯗꯦ, ꯑꯗꯨꯒ ꯑꯗꯨꯝ ꯑꯗꯨꯒꯤ ꯚꯤꯗꯤꯑꯣ ꯑꯣꯏꯗꯣꯏꯅꯤ꯫ ꯑꯗꯣ ꯑꯩꯈꯣꯏꯒꯤ ꯌꯨꯝꯗꯒꯤ ꯑꯩꯒꯤ ꯄꯄꯥ ꯂꯥꯛꯑꯝꯃꯦꯕ, ꯌꯥꯝ ꯀꯨꯏꯔꯕꯒꯤ ꯃꯇꯨꯡꯗ ꯂꯥꯛꯑꯝꯃꯤ ꯃꯤ ꯃꯌꯥꯝ꯫ ꯑꯗꯨꯗꯣ ꯑꯩꯅ ꯑꯗꯨꯝ ꯚꯤꯗꯤꯑꯣ ꯈꯖꯤꯛ ꯈꯖꯤꯛ ꯑꯗꯨꯝ ꯂꯧꯖꯍꯧꯔꯦꯕ꯫ ꯑꯗꯨꯗꯣ ꯑꯗꯨꯒꯤ ꯚꯤꯗꯤꯑꯣꯗꯣ ꯑꯣꯏꯅ ꯍꯥꯞꯆꯔꯛꯑꯒꯦ ꯃꯌꯥꯝ꯫ ꯑꯗꯨꯗ ꯑꯗꯨꯝ ꯌꯦꯡꯃꯤꯟꯅꯔꯁꯤꯀꯣ ꯃꯌꯥꯝ꯫ ꯑꯗꯨꯒꯤ ꯚꯤꯗꯤꯑꯣ ꯑꯣꯏꯅ ꯃꯌꯥꯝꯒ ꯂꯣꯏꯅ ꯅꯨꯡꯉꯥꯏꯕ ꯅꯨꯡꯉꯥꯏꯇꯕ ꯑꯗꯨꯝ ꯄꯄꯥ ꯂꯥꯛꯄꯒꯤꯅꯦꯅ ꯑꯗꯨꯝ ꯃꯦꯃꯣꯔꯦꯕꯜ ꯑꯣꯏꯅꯁꯨ ꯑꯣꯏꯅꯕ ꯍꯦꯟꯅ ꯑꯗꯨꯝ ꯚꯤꯗꯤꯑꯣ ꯈꯔ ꯂꯧꯖꯍꯧꯕꯅꯤ꯫ ꯌꯥꯝ ꯀꯨꯏꯔꯕꯒꯤ ꯃꯇꯨꯡꯗ, ꯌꯥꯝ ꯇꯣꯏꯅ ꯂꯥꯛꯇꯦꯕꯀꯣ꯫ ꯑꯩꯅꯁꯨ ꯃꯐꯝꯁꯦ ꯑꯗꯨꯝ ꯂꯥꯞꯅ ꯂꯩꯕꯅꯤꯅ ꯃꯣꯏꯅꯁꯨ ꯌꯥꯝ ꯇꯣꯏꯅ ꯂꯥꯛꯄ ꯉꯝꯗꯦ, ꯑꯩꯅꯁꯨ ꯌꯥꯝ ꯇꯣꯏꯅ ꯆꯠꯄ ꯉꯝꯗꯦ꯫ ꯑꯗꯨꯅꯤ ꯃꯌꯥꯝ, ꯑꯗꯨꯗ ꯑꯗꯨꯝ ꯌꯦꯡꯃꯤꯟꯅꯁꯤꯀꯣ ꯃꯌꯥꯝ ꯚꯤꯗꯤꯑꯣꯁꯦ꯫ ꯒꯥꯔꯤꯗꯣ ꯑꯗꯨꯗ ꯊꯝ ꯅꯨꯡꯉꯥꯏꯔꯣꯏꯅꯦ꯫ ꯇꯨ ꯁꯤꯈꯩ ꯀꯩꯅꯣ ꯃꯃꯥꯡꯂꯣꯝꯗꯣ, ꯑꯗꯨꯒ ꯍꯣꯔꯦꯟ ꯒꯥꯔꯤ ꯆꯠꯊꯣꯛ ꯆꯠꯁꯤꯟ ꯅꯨꯡꯉꯥꯏꯔꯣꯏ꯫ ꯇꯨ ꯃꯅꯤꯡ ꯈꯤꯇꯪ ꯍꯜꯂꯣ, ꯃꯣꯏ ꯃꯃꯥꯡꯗꯨꯒ꯫ ꯑꯗꯨꯒꯗꯤ ꯃꯤ ꯑꯃꯐꯥꯎ ꯆꯠꯊꯣꯛꯅꯤ ꯂꯩꯇꯦꯕ꯫ ꯑꯗꯨ ꯀꯩꯝ ꯂꯩꯇꯦ꯫ ꯁꯤ ꯃꯣꯏ ꯒꯨꯗꯥꯎꯟ ꯀꯩꯅꯣꯅꯤ꯫ ꯃꯅꯤꯡ ꯍꯟꯖꯜꯂꯒ ꯃꯃꯥꯏ ꯁꯣꯝꯗ ꯑꯣꯜꯍꯜꯂꯁꯤ꯫ ꯌꯥꯏ, ꯌꯥꯏ, ꯌꯥꯏ꯫ ꯍꯥ? ꯁꯤꯅ ꯐꯔꯦ꯫ ꯑꯇꯩꯁꯨ ꯂꯩꯔꯤ꯫ ꯃꯣꯏ ꯄꯥꯔꯂꯔꯒꯤ ꯄꯣꯠꯅꯤ, ꯄꯥꯔꯂꯔꯒꯤ ꯄꯣꯠꯅꯤ꯫ ꯆꯠꯄ ꯂꯩꯇ꯭ꯔꯕꯣ? ꯑꯩꯗ ꯀꯥꯞꯄꯤꯌꯣ, ꯑꯩ ꯀꯥꯞꯄ ꯇꯥꯏ꯫ ꯑꯩꯉꯣꯟꯗ ꯑꯩꯗ ꯃꯥꯏ ꯏꯗꯦ꯫ ꯐꯤꯠꯇꯤꯡ ꯇꯧꯕꯗꯅꯦ꯫ ꯐꯤꯠꯇꯤꯡ ꯇꯧꯕꯗꯅꯦ꯫ ꯐꯣꯇꯣꯅꯤ꯫ ꯚꯤꯗꯤꯑꯣ꯫ ꯍꯥ? ꯚꯤꯗꯤꯑꯣ꯫ ꯀꯩꯅꯣꯗꯣ꯫ ꯌꯨꯇꯨꯕꯀꯤ꯫ ꯑꯩ ꯉꯝꯃꯣꯏꯗ꯫ ꯉꯝꯃꯣꯏꯗ, ꯉꯝꯃꯣꯏꯗ꯫ ꯉꯝꯃꯣꯏꯗ꯫ ꯑꯣ, ꯃꯄꯨꯒꯤ ꯅꯪꯒꯜꯂꯦꯅꯦ꯫ ꯁꯤ ꯑꯣꯏꯗꯤ ꯐꯔꯦꯅꯦ꯫ ꯁꯤꯒꯅ ꯀꯔꯤ ꯃꯥꯏ? ꯒꯥꯔꯤꯗ ꯂꯥꯛꯏꯉꯥꯏꯗꯨꯒ ꯏꯆꯟ ꯃꯌꯥꯝ ꯑꯩꯈꯣꯏꯒꯤ ꯌꯨꯝꯗꯒꯤ ꯄꯥꯟꯕ ꯄꯥꯅꯥꯅꯦ ꯄꯄꯥꯅ ꯄꯨꯔꯛꯏꯁꯦ꯫ ꯄꯄꯥꯅꯤꯗꯅ ꯑꯩꯒꯤ ꯄꯄꯥ꯫ ꯄꯄꯥ ꯍꯥꯏꯁꯦ, ꯄꯄꯥ ꯍꯥꯏꯉꯩ꯫ ꯑꯩꯈꯣꯏꯒꯤ ꯌꯨꯝꯒꯤ ꯄꯥꯅꯥꯅꯤ ꯃꯌꯥꯝꯁꯨ꯫ ꯑꯩꯅ ꯄꯥꯅꯥ ꯈꯔ ꯌꯥꯎꯕꯤꯔꯛꯎ ꯍꯥꯏꯅ ꯍꯥꯏꯈꯤꯕ, ꯑꯗꯨꯒꯩꯗꯤ ꯁꯤꯅ ꯑꯂꯨ ꯃꯆꯥ, ꯕꯣꯟ ꯑꯂꯨ꯫ ꯍꯥꯟꯅꯗꯤ ꯑꯩꯈꯣꯏꯅ ꯁꯤ ꯄꯤꯔꯤꯃꯦꯕ, ꯍꯟꯗꯛ ꯆꯍꯤ ꯑꯃꯅꯤ ꯁꯨꯔꯦ ꯑꯂꯨ ꯊꯥꯗꯕ꯫ ꯑꯗꯨꯗꯨꯅ ꯑꯂꯨꯁꯦ ꯃꯣꯏꯒꯤꯁꯨ, ꯃꯣꯏ ꯌꯨꯝꯗ ꯊꯥꯖꯄꯣꯟꯇꯦꯗ꯫ ꯑꯩꯈꯣꯏ ꯏꯅꯝꯁꯤ ꯍꯣꯏꯒꯤ ꯌꯨꯝꯗꯒꯤ ꯄꯤꯔꯛꯄꯗ ꯑꯩꯅ ꯑꯩꯒꯤ ꯈꯔ ꯁꯔꯨꯛ ꯄꯤꯔꯛꯏꯕ꯫ ꯃꯊꯪ ꯃꯊꯪ ꯑꯩꯉꯣꯟꯗ ꯁꯄ꯭ꯂꯥꯏ ꯇꯧꯔꯛꯏꯃꯤ꯫ ꯑꯩ ꯀꯔꯤ ꯀꯔꯤꯅꯣ ꯈꯔ ꯇꯧꯔꯛꯏꯁꯦ꯫ ꯃꯣꯏꯁꯦ ꯄꯥꯔꯂꯔꯒꯤ ꯄꯣꯠ ꯆꯩ ꯉꯥꯛꯇꯅꯤ꯫ ꯑꯗꯣ ꯑꯪꯒꯨꯔ ꯂꯩꯔꯦ, ꯃꯣꯏꯁꯦ ꯑꯪꯒꯨꯔ ꯃꯣꯏ ꯆꯥꯅꯕ ꯄꯨꯔꯛꯏ ꯃꯥꯅꯦ꯫ ꯌꯨꯕꯤ ꯑꯃꯁꯨ ꯌꯥꯎꯔꯝꯃꯦ ꯃꯣꯏ ꯀꯥꯔꯇꯨꯟꯁꯦ ꯃꯅꯨꯡꯁꯤꯒ꯫ ꯑꯗꯩ ꯗꯥꯏꯖꯦꯁꯇꯤꯞ ꯕꯤꯁꯀꯨꯠ ꯑꯃꯁꯨ ꯂꯩ, ꯄꯨꯔꯛꯑꯦ, ꯌꯥꯎꯔꯦ꯫ ꯑꯗꯩꯗꯤ ꯁꯤꯅ ꯐꯔ ꯗꯦꯠꯁ, ꯑꯩꯈꯣꯏ ꯀꯩꯅꯣꯗꯣ, ꯈꯖꯨꯔ ꯗ꯭ꯔꯥꯏ ꯑꯀꯪꯕꯗꯣ꯫ ꯑꯗꯒꯤ ꯑꯇꯩꯁꯤꯡꯁꯤꯗꯤ ꯃꯣꯏꯒꯤ ꯄꯥꯔꯂꯔꯒꯤ ꯄꯣꯠ ꯆꯩ ꯉꯥꯛꯇꯅꯤ꯫ ꯃꯣꯏ ꯂꯥꯛꯄꯗ ꯑꯗꯨꯝ ꯄꯨꯔꯛꯑꯒꯦ ꯍꯥꯏꯅ꯫ ꯀꯔꯤ ꯀꯔꯤꯅꯣ ꯈꯪꯗꯦ꯫ ꯁꯤꯁꯤꯡꯁꯤꯅ ꯑꯦꯖ ꯔꯤꯚꯥꯏꯚꯜ ꯅꯦꯆꯔꯦꯜ ꯄ꯭ꯔꯣꯒ꯭ꯔꯥꯝ꯫ ꯀꯔꯤ ꯄꯣꯠꯅꯣ ꯈꯪꯗꯦ꯫ ꯑꯗꯣ ꯃꯌꯥꯝ, ꯍꯧꯖꯤꯛ ꯃꯣꯏꯒꯤ ꯄꯄꯥꯒꯤ ꯆꯥꯅꯕ ꯆꯥ ꯀꯩꯀꯥ ꯇꯧꯕꯤꯔꯨꯈꯤꯒꯦ꯫ ꯃꯌꯥꯝ, ꯉꯥꯁꯦ ꯉꯥꯆꯧ ꯑꯣꯏꯅ ꯂꯧꯔꯦ꯫ ꯏꯃꯥꯅ ꯉꯥꯆꯧ ꯂꯩꯕꯤꯔꯦ꯫ ꯃꯥꯁꯨ, ꯄꯄꯥꯁꯨ ꯉꯥꯆꯧꯕꯨꯗꯤ ꯑꯗꯨꯝ ꯄꯥꯝꯕꯅꯤ ꯔꯧꯗꯩꯗꯤ꯫ ꯑꯗꯨꯅ ꯉꯥꯆꯧ ꯑꯣꯏꯅ ꯂꯧꯔꯦ꯫ ꯍꯣꯏ, ꯆꯂꯥꯅꯤ ꯅꯠꯇꯦ ꯃꯌꯥꯝ, ꯗꯦꯁꯤꯅꯤ꯫ ꯑꯗꯨꯗꯨꯅ ꯉꯥꯁꯦ ꯌꯥꯝ ꯑꯆꯧꯕꯗꯤ ꯅꯠꯇꯦꯕ꯫ ꯑꯗꯨꯒ ꯍꯤꯟꯖꯥꯡ, ꯉꯥ ꯊꯣꯡꯕꯒꯤ ꯃꯊꯦꯜꯁꯤꯒ ꯂꯩꯔꯦ꯫ ꯑꯗꯨꯒꯩꯗꯤ ꯁꯤꯁꯤꯅ ꯑꯂꯨ, ꯃꯣꯏꯅ ꯄꯨꯔꯛꯄ ꯑꯂꯨꯗꯣ, ꯑꯗꯨꯗꯣ ꯁꯤꯅ ꯍꯥꯎꯕꯅꯤꯀꯣ꯫ ꯑꯩꯈꯣꯏ ꯁꯤꯒ ꯐꯪꯕ ꯑꯂꯨꯗꯨꯗꯤ ꯉꯁꯪ ꯉꯥꯡꯕꯅꯤ꯫ ꯑꯥꯗꯒꯤꯗꯤ ꯉꯧꯁꯣꯛ ꯉꯧꯋꯦꯕ, ꯑꯉꯥꯡꯕꯤꯅꯗꯤ ꯍꯥꯎꯕ ꯍꯦꯜꯂꯦ ꯍꯥꯏꯅꯕꯅꯤ꯫ ꯑꯗꯨꯒ ꯌꯣꯡꯆꯥꯛ ꯃꯀꯨ ꯈꯔ ꯈꯣꯛꯑ ꯁꯤꯒ ꯏꯔꯣꯜꯂꯅꯤ꯫ ꯑꯗꯩꯗꯤ ꯁꯤꯒꯤ ꯑꯥꯂꯨ ꯃꯆꯥ ꯈꯔ ꯃꯆꯥ ꯃꯆꯥ ꯌꯥꯎꯏꯗꯣ, ꯑꯗꯨꯗꯨꯅ ꯈꯤꯇꯪ ꯃꯆꯥ ꯇꯧꯒꯦ꯫ ꯍꯣꯔꯦꯟ ꯑꯩꯈꯣꯏ ꯑꯦꯟꯖꯦꯂꯤꯅꯥꯁꯨ ꯌꯥꯝ ꯄꯥꯝꯃꯦꯕ ꯑꯥꯂꯨ ꯃꯆꯥ ꯉꯧꯕꯗꯣ, ꯑꯗꯣ ꯈꯔ ꯉꯧꯒꯦ꯫ ꯑꯍꯥꯟꯕ ꯍꯟꯗꯛ ꯆꯍꯤꯒꯤ ꯑꯍꯥꯟꯕ ꯈꯔ ꯈꯤꯇꯪ ꯑꯣꯏꯔꯁꯨ ꯉꯧꯒꯦ꯫ ꯌꯥꯝꯗꯦꯕ ꯃꯣꯏ ꯑꯥꯂꯨ ꯄꯨꯔꯛꯏꯗꯣ꯫ ꯑꯗꯨꯗꯨꯅ ꯑꯗꯨꯒꯤ ꯈꯔ ꯃꯆꯥ ꯃꯆꯥ ꯈꯔ ꯈꯜꯂꯒ ꯑꯗꯨꯒꯤ ꯑꯥꯂꯨ ꯃꯆꯥ ꯈꯔ ꯇꯧꯔꯅꯤ꯫ ꯑꯗꯣ ꯃꯌꯥꯝ, ꯉꯁꯤꯁꯦ ꯑꯥꯂꯨꯒꯤ ꯗꯦ ꯑꯣꯏꯗꯣꯔꯦ, ꯑꯥꯂꯨ ꯗꯦ꯫ ꯑꯥꯂꯨ ꯉꯥꯛꯇꯅꯤ ꯃꯌꯥꯝ꯫ ꯑꯥꯂꯨ ꯗꯦ ꯑꯣꯏꯔꯅꯤ ꯉꯁꯤꯁꯦ꯫ ꯑꯥꯂꯨ ꯑꯃ ꯏꯔꯣꯜꯂꯅꯤ, ꯑꯥꯂꯨꯒ ꯉꯥꯒ ꯑꯃ ꯊꯣꯡꯉꯅꯤ, ꯑꯥꯂꯨ ꯑꯃ ꯐꯖꯅ ꯇꯧꯔꯅꯤ ꯃꯌꯥꯝ꯫ ꯑꯗꯨꯗꯤ ꯃꯌꯥꯝ ꯍꯧꯖꯤꯛ ꯊꯣꯡꯕ ꯈꯣꯠꯄꯁꯤ ꯎꯠꯆꯔꯔꯣꯏꯒꯦ, ꯍꯣꯔꯦꯟ ꯂꯣꯏꯔꯒ, ꯊꯣꯡꯕ ꯈꯣꯠꯄ ꯂꯣꯏꯔꯒ ꯃꯌꯥꯝ ꯑꯗꯨꯝ ꯌꯦꯡꯃꯤꯟꯅꯔꯁꯤ, ꯃꯌꯥꯝ ꯌꯦꯡꯍꯜꯂꯛꯀꯦ ꯃꯌꯥꯝ ꯀꯣ꯫ ꯍꯧꯖꯤꯛ ꯊꯣꯡꯕꯒꯤ ꯃꯇꯥꯡꯁꯤꯗꯤ ꯚꯤꯗꯤꯑꯣ ꯅꯝꯖꯔꯔꯣꯏꯒꯦ꯫ ꯃꯌꯥꯝ, ꯉꯁꯥꯏ ꯄꯨꯔꯛꯄ ꯑꯪꯒꯨꯔꯗꯣ ꯃꯨꯅꯨꯅ ꯁꯥꯔꯤ ꯃꯤ ꯌꯦꯡꯉꯣ꯫ ꯀꯔꯤ, ꯂꯞꯂꯣ? ꯑꯩꯁ, ꯊꯥꯡꯒꯠꯂꯧꯅꯦ ꯑꯝꯇ꯫ ꯌꯥꯝ ꯍꯩꯅꯦ, ꯌꯥꯝ ꯍꯩꯅꯦ꯫ ꯐꯖꯕ ꯄꯨꯊꯣꯔꯛꯀꯦ꯫ ꯂꯦꯛꯀꯅꯨꯍꯦ, ꯑꯩ ꯇꯝꯕ, ꯑꯩꯉꯣꯟꯗ ꯅꯪꯒꯟꯗ ꯑꯃꯅ ꯂꯦꯡꯗꯅ꯫ ꯌꯥꯔꯦ, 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 ꯍꯩꯔꯦ, ꯍꯩꯔꯦ, ꯍꯩꯔꯦ꯫ ꯆꯥꯔꯣ ꯍꯧꯖꯤꯛ, ꯆꯥꯔꯣ꯫ ꯆꯥꯒꯦ, ꯆꯥꯒꯦ, ꯆꯥꯒꯦ꯫ ꯑꯩ ꯆꯥꯒꯦ꯫ ꯉꯥ ꯆꯥꯕ ꯃꯥꯟꯅꯗꯕꯁꯤꯅ ꯋꯥꯏ꯫ ꯃꯊꯦꯜꯒꯗꯤ ꯌꯥꯝꯗ꯭ꯔꯦꯗ꯫ ꯏꯔꯣꯟꯕꯁꯦ ꯌꯣꯡꯆꯥꯛꯀ ꯑꯂꯨꯒ ꯏꯔꯣꯟꯕ ꯈꯔ ꯍꯥꯞꯄꯦ꯫ ꯉꯥ ꯊꯣꯡꯕ ꯂꯣꯏꯔꯦ꯫ ꯆꯥꯔ ꯆꯥꯔꯅꯤ꯫ ꯑꯩ ꯆꯥꯗ꯭ꯔꯤ, ꯆꯥꯗ꯭ꯔꯤ, ꯍꯥꯎꯕ꯭ꯔꯥ ꯍꯪꯗꯣꯏꯗꯣ꯫ ꯄꯨꯊꯣꯛ, ꯄꯨꯊꯣꯛ, ꯂꯧꯅꯦ, ꯄꯨꯊꯣꯛ꯫ ꯃꯃꯥ, ꯍꯥ? ꯑꯂꯨ ꯆꯠꯂꯨꯔꯁꯦ꯫ ꯁꯤ ꯄꯨꯔꯣ, ꯁꯤ ꯄꯨꯔꯣ꯫ ꯍꯧꯗꯣꯡ ꯍꯥꯏꯔꯣ? ꯃꯨꯅꯣ, ꯃꯨꯅꯣ, ꯍꯧꯗꯣꯡ ꯇꯥꯜꯂꯨ, ꯃꯨꯅꯣ꯫ ꯍꯥꯏ, ꯍꯥꯏ, ꯍꯥꯏ꯫ ꯍꯥꯏ꯫ ꯃꯁꯤ꯫ ꯅꯠꯇꯦ, ꯁꯨꯃꯥꯏꯅ ꯇꯦꯕꯜꯗꯒ ꯆꯥꯔꯒ ꯇꯦꯕꯜꯗ ꯍꯦꯛꯇ ꯃꯊꯛ ꯀꯥꯈꯠꯇꯣꯏ ꯇꯧꯋꯦꯕ꯫ ꯍꯥꯎꯔꯝꯕ꯭ꯔꯣ ꯏꯟꯖꯥꯡ? ꯆꯥꯈꯠꯄꯗ ꯉꯥꯏꯔꯦ, ꯈꯪꯗ꯭ꯔꯤ ꯍꯥꯏꯕ꯫ ꯑꯩ ꯆꯥꯛ ꯏꯟꯖꯥꯡꯁꯦ ꯂꯥꯏ ꯍꯥꯎꯔꯦ ꯁꯩꯇ꯫ ꯁꯨꯛ ꯌꯥꯝ ꯍꯥꯎꯕ ꯏꯟꯖꯥꯡꯁꯦ ꯆꯥꯗ꯭ꯔꯤ ꯍꯥꯏꯕ ꯌꯥꯏ꯫ ꯆꯍꯤ ꯑꯅꯧꯕ ꯑꯥꯂꯨꯅꯤꯅ ꯍꯥꯎꯔꯤꯕ꯫ ꯆꯥꯛꯇꯣ ꯌꯥꯝꯅꯗꯤ ꯀꯜꯂꯝꯃꯣꯏꯗ꯫ ꯑꯩ ꯈꯔ ꯑꯗꯨꯝ ꯊꯨꯂꯞ ꯇꯧꯔꯒꯦ꯫ ꯀꯟꯗꯦ꯫ ꯆꯞ ꯆꯥꯏ꯫ ꯂꯥꯛꯎꯅꯦ, ꯃꯔꯛ ꯃꯔꯛꯇ ꯃꯇꯝ ꯃꯇꯝꯗ꯫ ꯆꯥꯊꯣꯛꯂꯥꯎꯅ ꯆꯠꯅꯕꯤ ꯌꯨꯝꯁꯤꯒ꯫ ꯈꯔ ꯀꯨꯏꯔꯝꯅꯤ ꯂꯥꯛꯇꯕ꯫ ꯍꯥꯎꯔꯝꯕ꯭ꯔꯣ ꯕꯕꯥ? ꯍꯥꯎꯋꯦ, ꯉꯥ ꯉꯥꯗꯨꯗꯤ꯫ ꯃꯁꯤ ꯍꯧꯗꯣꯡꯁꯦ, ꯃꯁꯤ ꯍꯧꯗꯣꯡꯁꯦ꯫ ꯃꯁꯤ ꯀꯩꯅꯣ ꯄꯤꯖꯔꯗꯤ꯫ ꯌꯥꯏꯅꯦ ꯑꯗꯨꯕꯨꯗꯤ꯫ ꯄꯤꯖꯔꯣ, ꯑꯥꯗ ꯀꯧ, ꯃꯣꯏ ꯄꯤꯖꯖꯅꯤ꯫ ꯑꯣ ꯃꯅꯨ! ꯑꯣ ꯃꯅꯨ! ꯍꯧꯗꯣꯡꯁꯦ ꯑꯝꯇ ꯀꯧ꯫ ꯃꯥꯁꯨ ꯄꯨꯆꯥ ꯍꯣꯏ, ꯄꯨꯄꯨꯒꯤ ꯃꯅꯥꯛꯇ, ꯄꯨꯗꯧ ꯍꯣꯏ ꯃꯅꯥꯛꯇ ꯐꯝꯕ ꯃꯥꯁꯨ ꯆꯥꯗꯣꯔꯦ꯫ ꯍꯥꯎꯕ꯭ꯔꯥ ꯅꯨꯅꯨ? ꯃꯥꯗꯤ ꯑꯂꯨ ꯃꯆꯥꯁꯦ ꯌꯥꯝ ꯄꯥꯝꯖꯕꯅꯤ꯫ ꯉꯥ ꯍꯥꯎꯏ꯫ ꯍꯥꯎꯋꯦ ꯍꯥꯏꯔꯣ? ꯉꯥ ꯊꯣꯡꯕ ꯆꯥꯎꯔꯦ꯫ ꯑꯣ꯫ ꯍꯥꯎꯏ꯫ ꯍꯥꯎꯕꯅꯤ ꯉꯥ ꯍꯥꯏꯗꯤ ꯀꯩꯅꯣ, ꯆꯂꯥꯅꯤꯗꯨꯗꯤ ꯀꯩꯅꯣ ꯇꯧꯗꯦꯅ꯫ ꯅꯨꯅꯨꯗꯤ ꯆꯥꯎ ꯌꯥꯄꯣꯠꯇꯦ ꯑꯂꯨ ꯃꯆꯥꯅꯤ, ꯑꯂꯨ ꯃꯆꯥ ꯉꯧꯕꯗꯣ꯫ ꯃꯥꯇꯅꯤ ꯄꯥꯝꯃꯤ꯫ ꯑꯗꯨꯅꯤ ꯃꯌꯥꯝ, ꯚꯤꯗꯤꯑꯣꯁꯦ ꯑꯗꯨꯝ ꯀꯩ ꯍꯥꯏꯅꯤ, ꯅꯨꯡꯉꯥꯏꯒꯗ꯭ꯔꯥ ꯅꯨꯡꯉꯥꯏꯔꯣꯏꯗ꯭ꯔꯥ ꯑꯗꯨꯝ ꯚꯤꯗꯤꯑꯣ ꯑꯣꯏꯅ ꯍꯥꯞꯆꯔꯕꯅꯤ꯫ ꯑꯗꯣ ꯃꯌꯥꯝ, ꯑꯩꯅ 100 ꯗꯦꯖ ꯚꯤꯗꯤꯑꯣ ꯆꯦꯂꯦꯟꯖ ꯇꯧꯕꯗꯣ ꯍꯟꯗꯛꯁꯦ, ꯉꯔꯥꯡ ꯅꯍꯥꯟꯗꯒꯤꯁꯦ ꯑꯩꯅ ꯚꯤꯗꯤꯑꯣꯁꯦ ꯃꯇꯝ ꯆꯥꯅ, ꯍꯥꯏꯗꯤ ꯃꯌꯥꯝꯒꯤ ꯃꯐꯝꯗ ꯃꯇꯝ ꯆꯥꯅ ꯄꯤꯕ, ꯎꯠꯆꯕ ꯉꯝꯖꯗ꯭ꯔꯦ꯫ ꯃꯌꯥꯝꯅ ꯑꯩꯕꯨ ꯋꯥꯔꯧꯕꯤꯅꯨ, ꯃꯌꯥꯝ ꯉꯥꯛꯄꯤꯒꯅꯤ ꯍꯥꯏꯅ ꯈꯜꯂꯤ꯫ ꯀꯩꯒꯤꯅꯣ ꯍꯥꯏꯕꯗ ꯃꯌꯥꯝ ꯉꯔꯥꯡꯗꯒꯤ ꯑꯦꯟꯖꯦꯂꯥꯒꯤ ꯐꯥꯏꯅꯦꯜ ꯑꯦꯛꯖꯥꯝꯁꯦ ꯉꯔꯥꯡꯗꯒꯤ ꯍꯧꯔꯦ꯫ ꯂꯣꯛꯁꯨ ꯌꯥꯝ ꯈꯨꯏꯌꯦꯕꯀꯣ ꯍꯟꯗꯛꯁꯦ꯫ ꯀꯣꯞ ꯁꯤꯔꯞ ꯊꯛꯄꯒ ꯊꯛꯄꯒ ꯑꯃ ꯆꯪꯗꯦꯗ꯫ ꯑꯩꯒꯤ ꯌꯥꯝ ꯐꯠꯇꯕ ꯍꯦꯕꯤꯠ ꯑꯃ ꯂꯩꯌꯦꯕꯀꯣ꯫ ꯑꯩꯁꯦ ꯂꯣꯛꯁꯦ ꯊꯨꯡꯗ꯭ꯔꯤꯉꯩꯗꯤ ꯀꯩꯁꯨꯝ ꯀꯥꯏꯗꯦꯕꯀꯣ꯫ ꯊꯨꯡꯕ ꯍꯧꯔꯒꯗꯤꯅꯦ ꯑꯩꯒꯤ ꯂꯣꯛ ꯈꯨꯁꯦ ꯄꯨꯔꯥ ꯊꯥ ꯑꯃꯒ ꯈꯨꯅ ꯂꯩꯅꯦꯕ꯫ ꯍꯤꯗꯥꯛ ꯊꯛꯄ ꯈꯣꯠꯄꯒ ꯀꯩꯝ ꯆꯪꯉꯔꯣꯏꯗꯕꯅꯤ꯫ ꯑꯗꯨꯝ ꯈꯨꯅ ꯂꯩꯗꯕꯤ ꯃꯔꯦꯡ ꯃꯔꯦꯡ ꯆꯠꯅ ꯈꯅꯥꯎꯁꯦ꯫ ꯑꯗꯣ ꯃꯌꯥꯝ, ꯑꯦꯟꯖꯤꯂꯥꯒꯤ ꯄꯔꯤꯈꯥꯁꯦ ꯉꯔꯥꯡꯗꯒꯤ ꯍꯧꯔꯦ꯫ ꯑꯗꯨꯗꯨꯅ ꯑꯩꯅ ꯄꯔꯤꯈꯥ ꯑꯃ, ꯐꯥꯏꯅꯦꯜ ꯄꯔꯤꯈꯥꯅꯤꯅ ꯃꯌꯥꯝ, ꯑꯩꯅꯁꯨ ꯈꯤꯇꯪ ꯃꯉꯣꯟꯗ ꯌꯦꯡꯁꯤꯟꯕꯒꯤꯁꯨ ꯗꯔꯀꯥꯔ ꯑꯃ ꯑꯣꯏꯌꯦꯅꯀꯣ꯫ ꯆꯥꯎꯔꯒꯁꯨ ꯈꯤꯇꯪ ꯃꯅꯥꯛꯇ ꯐꯝꯃꯒ ꯇꯥꯛꯄꯤꯗ꯭ꯔꯒꯁꯨ ꯃꯅꯥꯛꯇ ꯈꯤꯇꯪ ꯐꯝꯕ ꯍꯥꯏꯗꯨꯅꯗꯤ ꯈꯤꯇꯪ ꯃꯉꯣꯟꯗꯁꯨ ꯈꯤꯇꯪ ꯍꯥꯏꯗꯤ ꯑꯀꯤꯕ ꯑꯃꯁꯨ ꯂꯩꯗꯅ꯫ ꯑꯗꯨꯗꯨꯅ ꯍꯟꯗꯛꯁꯦ ꯃꯌꯥꯝ ꯚꯤꯗꯤꯑꯣꯁꯦ ꯑꯩ ꯅꯨꯡꯇꯤꯒꯤ ꯊꯥꯡꯒꯠꯄ ꯉꯝꯒꯗ꯭ꯔꯥ ꯍꯥꯏꯕꯁꯦ, ꯉꯝꯃꯣꯏꯗꯧꯔꯤꯗ꯭ꯔꯥ ꯍꯥꯏꯕꯒꯤ ꯀꯩꯅꯣꯝꯁꯨ ꯂꯩꯔꯦ ꯃꯌꯥꯝ꯫ ꯑꯗꯨꯅ ꯑꯗꯨꯝ ꯃꯌꯥꯝ ꯋꯥꯔꯧꯕꯤꯅꯨꯀꯣ, ꯑꯩꯅ ꯀꯩꯅꯣ ꯇꯧꯈ꯭ꯔꯦ, ꯚꯤꯗꯤꯑꯣꯁꯦ ꯃꯇꯝ ꯆꯥꯅ ꯊꯥꯡꯒꯠꯄꯤꯗ꯭ꯔꯦ ꯍꯥꯏꯅ ꯋꯥꯔꯧꯕꯤꯅꯨ, ꯉꯥꯛꯄꯤꯒꯅꯤ ꯍꯥꯏꯅ ꯈꯜꯂꯤ ꯃꯌꯥꯝ꯫ ꯑꯗꯣ ꯑꯩ ꯉꯝꯅꯕꯗꯤ ꯑꯗꯨꯝ ꯍꯣꯠꯅꯖꯔꯛꯀꯦ ꯃꯌꯥꯝ꯫ ꯍꯟꯗꯛꯁꯦ ꯃꯥꯒꯤ ꯗꯦꯠ 20 ꯐꯥꯎꯗꯤ ꯃꯥꯒꯤ ꯄꯔꯤꯈꯥ ꯂꯩꯌꯦꯕꯀꯣ, 20ꯗꯗꯤ ꯃꯥ ꯂꯣꯏꯔꯅꯤ ꯑꯦꯛꯖꯥꯝ꯫ ꯑꯗꯨꯒꯤ ꯃꯇꯨꯡꯗ ꯑꯗꯨꯝ ꯑꯩ ꯑꯗꯨꯝ ꯚꯤꯗꯤꯑꯣ ꯅꯨꯡꯉꯥꯏ ꯅꯨꯡꯉꯥꯏꯕ ꯑꯗꯨꯝ ꯊꯥꯡꯒꯠꯄ ꯉꯝꯅꯕ ꯍꯣꯠꯅꯖꯒꯦ꯫ ꯍꯟꯗꯛ ꯈꯔꯅꯤꯁꯦ ꯃꯊꯣꯡ ꯃꯔꯝ ꯑꯝꯇ ꯅꯥꯏꯔꯣꯏꯗꯣꯔꯤ꯫ ꯑꯗꯨꯝ ꯑꯩꯒꯤ ꯚꯤꯗꯤꯑꯣꯁꯦ ꯂꯩꯔꯛꯇ꯭ꯔꯗꯤ ꯑꯗꯨꯝ ꯑꯐꯪ ꯑꯐꯪꯕ ꯚꯤꯗꯤꯑꯣ ꯊꯥꯡꯒꯠꯂꯛꯇꯕꯅꯤ ꯃꯌꯥꯝ, ꯑꯗꯨꯅ ꯋꯥꯔꯧꯕꯤꯅꯨꯀꯣ꯫ ꯑꯗꯣ ꯃꯌꯥꯝ, ꯉꯁꯤꯒꯤ ꯑꯣꯏꯅꯗꯤ ꯂꯣꯏꯁꯤꯜꯂꯒꯦ ꯃꯌꯥꯝ꯫ ꯑꯅꯧꯕ ꯃꯤꯅ ꯑꯩꯒꯤ ꯆꯦꯅꯦꯜꯁꯦ ꯎꯕꯤꯔꯒꯗꯤ ꯁꯕꯁꯀ꯭ꯔꯥꯏꯕ ꯍꯥꯟꯅ ꯇꯧꯁꯟꯕꯤꯌꯨ, ꯌꯦꯡꯕꯤꯔꯒꯗꯤ ꯁꯕꯁꯀ꯭ꯔꯥꯏꯕ ꯇꯧꯕꯤꯗꯕ ꯇꯧꯕꯤꯔꯝꯒꯅꯨ꯫ ꯁꯕꯁꯀ꯭ꯔꯥꯏꯕ ꯍꯥꯟꯅ ꯇꯧꯕꯤꯌꯨ꯫ ꯌꯦꯡꯉꯕꯒꯤ ꯃꯇꯨꯡꯗ, ꯌꯦꯡꯕꯨ ꯌꯦꯡꯕꯤꯔꯒꯗꯤ ꯍꯥꯟꯅ ꯇꯧꯁꯟꯕꯤꯌꯨ ꯃꯌꯥꯝ, ꯇꯧꯕꯤꯗꯕ ꯇꯧꯕꯤꯒꯅꯨꯀꯣ ꯃꯌꯥꯝ꯫ ꯑꯗꯨꯅꯤ ꯃꯌꯥꯝ, ꯁꯤ ꯍꯥꯏꯔꯒ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯃꯌꯥꯝꯒ ꯊꯦꯡꯅꯔꯁꯤꯀꯣ ꯃꯌꯥꯝ꯫ ꯕꯥꯏ ꯕꯥꯏ꯫